ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯅꯠ ꯁꯪꯀ꯭ꯔꯤꯇꯟꯒꯤ ꯂꯝꯗ ꯁꯛꯅꯥꯏꯔꯕ ꯌꯨꯝꯅꯥꯝ ꯖꯥꯇꯥꯁꯤꯡꯗ ꯄꯗꯃ ꯁ꯭ꯔꯤ ꯃꯅꯥ ꯄꯤꯅꯕ ꯂꯥꯎꯊꯣꯔꯛꯄꯗ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯅꯨꯡꯉꯥꯏꯕ ꯐꯣꯡꯗꯣꯔꯛꯂꯤ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯃꯨꯈ꯭ꯌ ꯃꯟꯇ꯭ꯔꯤꯅ ꯍꯥꯏ, ꯃꯅꯤꯄꯨꯔꯒꯤ ꯐꯖꯔꯕ ꯅꯥꯠ ꯆꯠꯅꯕꯤ ꯌꯣꯛꯈꯠꯄ ꯑꯃꯗꯤ ꯃꯤꯌꯥꯝꯅ ꯁꯛꯈꯪꯅꯅꯕ ꯌꯨꯝꯅꯥꯝ ꯖꯥꯇ꯭ꯔꯥꯁꯤꯡꯅ ꯍꯣꯠꯅꯔꯝꯕ ꯑꯁꯤꯅ ꯃꯉꯣꯟꯗ ꯑꯁꯤꯒꯨꯝꯕ ꯁꯤꯡꯊꯥꯅꯤꯡꯉꯥꯏ ꯑꯣꯏꯔꯕ ꯃꯅꯥ ꯑꯁꯤ ꯄꯤꯔꯛꯄꯅꯤ꯫ ꯃꯅꯥ ꯑꯁꯤ ꯊꯥ ꯑꯁꯤꯒꯤ 25ꯗ ꯔꯥꯁꯇ꯭ꯔꯄꯇꯤ ꯚꯕꯟꯗ ꯄꯥꯡꯊꯣꯛꯄ ꯊꯧꯔꯝ ꯑꯃꯗ ꯈꯨꯠꯁꯤꯟꯅꯒꯅꯤ꯫ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯁꯠꯇꯤꯁꯒꯔꯒꯤ ꯖꯒꯗꯜꯄꯨꯔꯗ ꯉꯁꯤ ꯄꯥꯡꯊꯣꯛꯄ ꯁꯦꯟꯇ꯭ꯔꯦꯜ ꯖꯣꯅꯦꯜ ꯀꯥꯎꯟꯁꯤꯜꯒꯤ ꯃꯤꯐꯝꯗ ꯁꯔꯨꯛ ꯌꯥꯈ꯭ꯔꯦ꯫ ꯃꯤꯐꯝ ꯑꯗꯨꯗ ꯁꯠꯇꯤꯁꯒꯔ, ꯑꯟꯙ꯭ꯔ ꯄ꯭ꯔꯗꯦꯁ, ꯎꯠꯇꯔ ꯄ꯭ꯔꯗꯦꯁ ꯑꯃꯁꯨꯡ ꯎꯠꯇꯔꯥꯈꯟꯗꯒꯤ ꯃꯨꯈ꯭ꯌ ꯃꯟꯇ꯭ꯔꯤꯁꯤꯡꯁꯨ ꯁꯔꯨꯛ ꯌꯥꯈꯤ꯫ ꯁ꯭ꯔꯤ ꯁꯥꯍꯅ ꯍꯥꯏ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯂꯨꯆꯤꯡ ꯃꯈꯥꯗ ꯕꯁꯇꯔ ꯖꯤꯂꯥꯒꯤ ꯃꯤꯑꯣꯏꯁꯤꯡꯅ ꯍꯧꯈꯤꯕ ꯆꯍꯤ ꯈꯔꯗ ꯅꯛꯁꯂꯥꯏꯠꯀꯤ ꯏꯔꯥꯡꯅ ꯃꯔꯝ ꯑꯣꯏꯔꯒ ꯊꯣꯛꯍꯟꯈꯤꯕ ꯑꯃꯥꯡ ꯑꯇꯥꯁꯤꯡ ꯑꯗꯨꯒꯤ ꯃꯇꯤꯛ ꯆꯥꯕ ꯈꯦꯇꯤꯄꯨꯔꯣꯟ ꯆꯍꯤ 5ꯒꯤ ꯃꯅꯨꯡꯗ ꯄꯤꯒꯅꯤ꯫ ꯃꯍꯥꯛꯅ ꯍꯥꯏ, ꯃꯐꯝ ꯑꯗꯨꯗ ꯍꯧꯖꯤꯛ ꯂꯩꯔꯤꯕ ꯁꯦꯀ꯭ꯌꯨꯔꯤꯇꯤ ꯀꯦꯝꯞ 200ꯒꯤ ꯃꯅꯨꯡꯗ 70ꯗꯤ ꯄꯕ꯭ꯂꯤꯛ ꯁꯔꯚꯤꯁ ꯁꯦꯟꯇꯔ ꯑꯣꯟꯊꯣꯛꯇꯨꯅ ꯃꯐꯝꯁꯤꯡ ꯑꯁꯤꯗ ꯇ꯭ꯔꯥꯏꯕꯦꯜꯁꯤꯡꯒꯤ ꯌꯥꯏꯐ ꯊꯧꯔꯥꯡꯒꯤꯗꯃꯛ ꯆꯍꯤ 2ꯒꯤ ꯃꯅꯨꯡꯗ ꯇꯣꯉꯥꯟ ꯇꯣꯉꯥꯟꯕ ꯊꯕꯛ ꯀꯌꯥ ꯄꯥꯏꯈꯠꯂꯒꯅꯤ꯫ ꯃꯍꯥꯛꯅ ꯃꯈꯥ ꯇꯥꯅ ꯍꯥꯏ, banking, Aadhaar, ration card, skill training ꯑꯃꯁꯨꯡ ꯀꯦꯟꯗ꯭ꯔ ꯁꯔꯀꯥꯔ ꯑꯃꯗꯤ ꯔꯥꯖ꯭ꯌ ꯁꯔꯀꯥꯔꯅ ꯄꯥꯏꯈꯠꯄ ꯇꯣꯉꯥꯟ ꯇꯣꯉꯥꯟꯕ ꯌꯥꯏꯐ ꯊꯧꯔꯥꯡ ꯁ꯭ꯀꯤꯝꯁꯤꯡꯒꯤ ꯃꯇꯥꯡꯗ ꯁꯔꯚꯤꯁ ꯁꯦꯟꯇꯔꯁꯤꯡ ꯑꯁꯤꯅ ꯈꯨꯗꯣꯡꯆꯥꯕ ꯄꯤꯔꯒꯅꯤ꯫ ꯃꯤꯖꯣꯔꯥꯝꯗ ꯏꯂꯦꯛꯇꯣꯔꯦꯜ ꯔꯣꯜꯒꯤ SIR ꯉꯁꯤꯗꯒꯤ ꯍꯧꯈ꯭ꯔꯦ꯫ ꯍꯧꯗꯣꯛꯄꯒꯤ ꯊꯧꯔꯝꯗ ꯔꯥꯖ꯭ꯌ ꯑꯗꯨꯒꯤ ꯆꯤꯐ ꯏꯂꯦꯛꯇꯣꯔꯦꯜ ꯑꯣꯐꯤꯁꯥꯔ ꯗꯣꯛꯇꯔ ꯂꯥꯂꯦꯖꯃꯥ ꯏꯂꯦꯛꯁꯟ ꯀꯃꯤꯁꯟ ꯑꯃꯁꯨꯡ ꯃꯤꯌꯥꯝꯒꯤ ꯑꯄꯥꯝꯕ ꯃꯄꯨꯡ ꯐꯥꯅ ꯐꯪꯍꯟꯅꯕ ꯑꯣꯐꯤꯁꯤꯌꯦꯜꯁꯤꯡ ꯄꯨꯟꯅ ꯍꯣꯠꯅꯃꯤꯟꯅꯕ ꯇꯉꯥꯏ ꯐꯗꯦ ꯍꯥꯏꯈꯤ꯫ ꯃꯍꯥꯛꯅ ꯍꯥꯏ, SIR ꯇꯧꯕ ꯃꯇꯝꯗ ꯑꯁꯣꯏ ꯑꯉꯥꯝ ꯌꯥꯎꯗꯅ ꯅꯤꯡꯊꯤꯅ ꯄꯥꯡꯊꯣꯛꯅꯕ ꯑꯣꯐꯤꯁꯤꯌꯦꯜꯁꯤꯡꯅ ꯍꯣꯠꯅꯒꯗꯕꯅꯤ꯫ ꯔꯥꯖ꯭ꯌ ꯑꯗꯨꯒꯤ ꯃꯤꯑꯣꯏꯁꯤꯡꯅ ꯃꯈꯣꯏꯒꯤ ꯚꯣꯠ ꯊꯥꯗꯕꯒꯤ ꯍꯛ ꯅꯤꯡꯊꯤꯅ ꯐꯪꯅꯕ ꯃꯔꯤ ꯂꯩꯅꯕ ꯑꯣꯐꯤꯁꯤꯌꯦꯜꯁꯤꯡꯅ ꯅꯤꯌꯣꯝ ꯆꯨꯝꯅ ꯑꯃꯗꯤ ꯃꯤꯀꯨꯞ ꯅꯥꯍꯨꯝ ꯁꯤꯡꯅ ꯃꯊꯧ ꯄꯥꯡꯊꯣꯛꯀꯗꯕꯅꯤ꯫ ꯗꯣꯅꯔ ꯃꯟꯇ꯭ꯔꯤ ꯖꯣꯇꯤꯔꯥꯗꯤꯇ꯭ꯌ ꯁꯤꯟꯙꯤꯌꯥꯅ ꯍꯥꯏꯔꯤ, ꯅꯥꯒꯥꯂꯦꯟ ꯑꯁꯤ ꯂꯩꯕꯥꯛ ꯑꯁꯤꯗ ꯑꯐꯕ ꯀꯣꯐꯤ ꯄꯨꯊꯣꯛꯄ ꯔꯥꯖ꯭ꯌ ꯑꯃ ꯑꯣꯏꯍꯟꯗꯨꯅ ꯁꯦꯜ ꯊꯨꯝꯒꯤ ꯐꯤꯕꯝ ꯐꯒꯠꯍꯜꯂꯒꯅꯤ꯫ ꯋꯥꯐꯝ ꯑꯁꯤ ꯉꯔꯥꯡ ꯅꯥꯒꯥꯂꯦꯟꯗ ꯀꯣꯐꯤꯒꯤ ꯚꯦꯂ꯭ꯌꯨ ꯆꯦꯟ ꯗꯦꯕꯂꯞꯃꯦꯟꯠ ꯃꯤꯁꯟ ꯍꯧꯗꯣꯛꯄꯗ ꯐꯣꯡꯗꯣꯛꯈꯤꯕꯅꯤ꯫ ꯁ꯭ꯔꯤ ꯁꯤꯟꯙꯤꯌꯥꯅ ꯍꯥꯏ, ꯂꯨꯄꯥ ꯀꯣꯇꯤ 175 ꯆꯪꯒꯗꯕ ꯄ꯭ꯔꯣꯖꯦꯛ ꯑꯁꯤ ꯔꯥꯖ꯭ꯌ ꯑꯁꯤ ꯈꯛꯇꯅ ꯅꯠꯇꯅ ꯂꯩꯕꯥꯛꯀꯤ ꯑꯌꯥꯝꯕ ꯃꯔꯨꯑꯣꯏꯕ ꯈꯣꯡꯊꯥꯡ ꯑꯃ ꯑꯣꯏꯔꯤ꯫ ꯃꯁꯤꯅ ꯃꯟꯇ꯭ꯔꯥꯂꯌ ꯀꯌꯥ ꯌꯥꯎꯅ ꯂꯧꯃꯤ, ꯑꯣꯟꯇꯔꯄ꯭ꯔꯤꯅꯣꯔ, ꯐꯨꯗ ꯄ꯭ꯔꯣꯁꯦꯁꯔ ꯑꯃꯗꯤ ꯕ꯭ꯔꯦꯟꯗꯤꯡ ꯑꯦꯛꯁꯄꯔꯠꯁꯤꯡ ꯑꯃꯠꯇ ꯑꯣꯏꯅ ꯄꯨꯟꯁꯤꯟꯗꯨꯅ ꯊꯕꯛ ꯇꯧꯕꯗ ꯃꯇꯦꯡ ꯑꯣꯏꯔꯒꯅꯤ꯫ ꯉꯔꯥꯡ ꯄ꯭ꯔꯣꯖꯦꯛ ꯑꯁꯤ ꯍꯧꯗꯣꯛꯄꯒꯤ ꯊꯧꯔꯝꯗ ꯗꯣꯅꯔꯒꯤ ꯔꯥꯖ꯭ꯌ ꯃꯟꯇ꯭ꯔꯤ ꯁꯨꯀꯟꯇ ꯃꯖꯨꯝꯗꯥꯔ ꯑꯃꯗꯤ ꯃꯨꯈ꯭ꯌ ꯃꯟꯇ꯭ꯔꯤ ꯅꯩꯐꯤꯌꯨ ꯔꯤꯑꯣꯁꯨ ꯁꯔꯨꯛ ꯌꯥꯈꯤ꯫ ꯀꯦꯟꯗ꯭ꯔꯒꯤ ꯄꯣꯔꯠ, ꯁꯤꯄꯤꯡ ꯑꯃꯁꯨꯡ ꯋꯥꯇꯔꯋꯦꯁ ꯃꯟꯇ꯭ꯔꯤ ꯁꯔꯕꯥꯅꯟꯗ ꯁꯣꯅꯣꯋꯥꯜꯅ ꯋꯥꯇꯔ ꯃꯦꯇ꯭ꯔꯣ ꯁꯔꯚꯤꯁꯦꯁꯀꯤ ꯃꯇꯥꯡꯗ ꯉꯔꯥꯡ ꯅ꯭ꯌꯨ ꯗꯦꯜꯂꯤꯗ ꯃꯤꯐꯝ ꯑꯃ ꯄꯥꯡꯊꯣꯛꯈ꯭ꯔꯦ꯫ ꯁ꯭ꯔꯤ ꯁꯣꯅꯣꯋꯥꯜꯅ ꯍꯥꯏ, ꯋꯥꯇꯔ ꯃꯦꯇ꯭ꯔꯣ ꯁꯔꯚꯤꯁꯦꯁ ꯑꯁꯤ ꯑꯍꯥꯟꯕ ꯇꯥꯡꯀꯛꯀꯤ ꯑꯣꯏꯅ ꯒꯨꯋꯥꯍꯥꯇꯤ ꯌꯥꯎꯅ ꯁꯍꯔ 18ꯗ ꯐꯪꯍꯟꯅꯕ ꯀꯦꯟꯗ꯭ꯔ ꯁꯔꯀꯥꯔꯅ ꯄꯥꯟꯗꯝ ꯊꯝꯂꯤ꯫ ꯄ꯭ꯔꯣꯖꯦꯛ ꯑꯁꯤꯒꯤ ꯑꯅꯤꯁꯨꯕ ꯇꯥꯡꯀꯛꯇ ꯑꯁꯥꯝꯒꯤ ꯗꯤꯕ꯭ꯔꯨꯒꯔ ꯑꯃꯗꯤ ꯇꯦꯖꯄꯨꯔ ꯌꯥꯎꯔꯤ꯫ ꯋꯥꯇꯔ ꯃꯦꯇ꯭ꯔꯣ ꯁꯤꯁꯇꯦꯝ ꯑꯁꯤꯅ ꯇꯨꯡ ꯀꯣꯏꯅ ꯆꯠꯅꯕ ꯌꯥꯕ ꯑꯃꯗꯤ ꯏꯀꯣ ꯐ꯭ꯔꯦꯟꯂꯤ ꯑꯣꯏꯕ ꯃꯑꯣꯡꯗ ꯍꯥꯟꯅ ꯂꯩꯔꯝꯕ ꯑꯔꯕꯥꯟ ꯇ꯭ꯔꯥꯟꯁꯄꯣꯔꯠꯀꯤ ꯃꯍꯨꯠ ꯁꯤꯟꯗꯨꯅ ꯃꯊꯧ ꯇꯧꯔꯒꯅꯤ꯫ ꯃꯍꯥꯛꯅ ꯃꯈꯥ ꯇꯥꯅ ꯍꯥꯏ, ꯁꯍꯔꯁꯤꯡꯗ ꯆꯠꯊꯣꯛ ꯆꯠꯁꯤꯟ ꯇꯧꯕ ꯃꯇꯝꯗ ꯃꯁꯤꯅ ꯍꯦꯟꯅ ꯂꯥꯏꯍꯟꯗꯨꯅ ꯃꯤꯑꯣꯏ ꯀꯌꯥꯗ ꯈꯨꯗꯣꯡꯆꯥꯕ ꯄꯤꯔꯒꯅꯤ꯫ ꯅꯣꯡꯆꯨꯞ ꯕꯦꯡꯒꯣꯜ ꯁꯔꯀꯥꯔꯅ RG Kar medical college ꯑꯃꯗꯤ ꯍꯣꯁꯄꯤꯇꯥꯜꯒꯤ ꯍꯥꯟꯅꯒꯤ ꯄ꯭ꯔꯤꯟꯁꯤꯄꯥꯜ ꯁꯟꯗꯤꯞ ꯘꯣꯁꯀꯤ ꯃꯊꯛꯇ ꯃꯇꯤꯛ ꯆꯥꯕ ꯊꯕꯛ ꯂꯧꯈꯠꯅꯕ ꯑꯦꯟꯐꯣꯔꯁꯃꯦꯟꯠ ꯗꯤꯔꯦꯛꯇꯣꯔꯦꯠꯇ ꯑꯌꯥꯕ ꯄꯤꯈ꯭ꯔꯦ꯫ ꯈꯣꯡꯊꯥꯡ ꯑꯁꯤ ꯀꯣꯜꯀꯇꯥ ꯍꯥꯏ ꯀꯣꯔꯠꯅ ꯑꯔꯀꯔ ꯑꯂꯤ ꯑꯃꯗꯤ ꯁ꯭ꯇꯦꯠ ꯋꯦꯁ ꯕꯦꯡꯒꯣꯜꯒ ꯃꯔꯤ ꯂꯩꯅꯅ ꯏꯪ 2024ꯒꯤ ꯑꯣꯒꯁ 23ꯗ ꯄꯥꯁ ꯇꯧꯈꯤꯕ ꯑꯣꯔꯗꯔ ꯑꯃꯒ ꯃꯔꯤ ꯂꯩꯅꯅ ꯂꯧꯈꯠꯂꯛꯄꯅꯤ꯫ ꯀꯦꯟꯗ꯭ꯔꯒꯤ ꯀꯃꯔꯁ ꯑꯃꯁꯨꯡ ꯏꯟꯗꯁꯇ꯭ꯔꯤꯁ ꯃꯟꯇ꯭ꯔꯤ ꯄꯤꯌꯨꯁ ꯒꯣꯌꯜꯅ ꯍꯥꯏꯔꯤ, ꯚꯥꯔꯠꯅ ꯑꯇꯩ ꯂꯩꯕꯥꯛꯁꯤꯡꯗ ꯄꯣꯠ-ꯆꯩ ꯌꯣꯟꯗꯨꯅ ꯆꯍꯤ ꯑꯁꯤꯗ ꯇ꯭ꯔꯤꯂꯤꯌꯟ ꯗꯣꯂꯔ 1 ꯍꯦꯟꯅ ꯇꯥꯟꯅꯕ ꯄꯥꯟꯗꯝ ꯊꯝꯂꯤ꯫ ꯅ꯭ꯌꯨ ꯗꯦꯜꯂꯤꯗ ꯚꯥꯔꯇꯤꯌ ꯕꯦꯄꯥꯔ ꯃꯍꯣꯠꯁꯕꯀꯤ ꯉꯔꯥꯡ ꯋꯦꯕꯁꯥꯏꯠ ꯍꯧꯗꯣꯛꯄꯗ ꯁ꯭ꯔꯤ ꯒꯣꯌꯜꯅ ꯍꯥꯏ, ꯍꯧꯖꯤꯛ ꯐꯥꯎꯕꯗ ꯃꯄꯥꯟ ꯂꯝꯗ ꯄꯣꯠ-ꯆꯩ ꯌꯣꯟꯕꯗ ꯗꯣꯂꯔ ꯕꯤꯂꯤꯌꯟ 863 ꯌꯧꯕ ꯉꯝꯂꯦ꯫ ꯃꯁꯤ ꯍꯧꯈꯤꯕ ꯆꯍꯤꯗꯗꯤ ꯆꯥꯗ 5 ꯈꯛꯇ ꯑꯣꯏꯔꯝꯕꯅꯤ꯫ ꯃꯍꯥꯛꯅ ꯍꯥꯏ, ꯚꯥꯔꯠ ꯕꯦꯄꯥꯔ ꯃꯍꯣꯠꯁꯕꯀꯤ ꯃꯔꯨꯑꯣꯏꯕ ꯄꯥꯟꯗꯝꯗꯤ ꯂꯩꯕꯥꯛ ꯑꯁꯤꯗ ꯁꯥꯖꯕ ꯄꯣꯠꯂꯝꯁꯤꯡ ꯃꯥꯂꯦꯝꯒꯤ ꯑꯇꯩ ꯂꯩꯕꯥꯛꯁꯤꯡꯗ ꯌꯧꯍꯟꯕꯅꯤ꯫ ꯇꯦꯂꯪꯒꯅꯥꯗ ꯄꯦꯇ꯭ꯔꯣꯜ, ꯗꯤꯖꯜ ꯑꯃꯗꯤ ꯆꯥꯛꯊꯣꯡ ꯒ꯭ꯌꯥꯁ ꯃꯔꯥꯡ ꯀꯥꯏꯅ ꯂꯩꯔꯤ ꯍꯥꯏꯅ ꯑꯣꯏꯜ ꯃꯥꯔꯀꯦꯇꯤꯡ ꯀꯝꯄꯅꯤꯁꯤꯡꯅ ꯐꯣꯡꯗꯣꯛꯈ꯭ꯔꯦ꯫ ꯔꯥꯖ꯭ꯌ ꯑꯗꯨꯗ ꯊꯥ ꯑꯁꯤ ꯍꯧꯔꯛꯄꯗ ꯄꯦꯇ꯭ꯔꯣꯜ ꯄꯤꯕꯒꯤ ꯆꯥꯡ ꯆꯥꯗ 14.2 ꯍꯦꯟꯒꯠꯈꯤ꯫ ꯑꯗꯨꯝ ꯑꯣꯏꯅꯃꯛ, ꯆꯥꯛꯊꯣꯡ ꯒ꯭ꯌꯥꯁꯀꯤꯗꯤ ꯍꯥꯟꯅꯒ ꯌꯦꯡꯅꯕꯗ ꯈꯔ ꯍꯟꯊꯔꯦ꯫ ꯃꯔꯤ ꯂꯩꯅꯕ ꯀꯝꯄꯅꯤꯁꯤꯡꯅ ꯔꯥꯖ꯭ꯌ ꯑꯗꯨꯒꯤ ꯃꯤꯑꯣꯏꯁꯤꯡꯗ ꯆꯥꯛꯊꯣꯡ ꯒ꯭ꯌꯥꯁ ꯕꯨꯛ ꯇꯧꯕ ꯃꯇꯝꯗ SMS ꯅꯠꯇ꯭ꯔꯒ ꯃꯤꯁ ꯀꯣꯜ ꯄꯤꯕ ꯑꯃꯗꯤ ꯑꯇꯩ ꯑꯣꯟꯂꯥꯏꯟ ꯄ꯭ꯂꯦꯠꯐꯣꯔꯝꯁꯤꯡꯒꯤ ꯈꯨꯠꯊꯥꯡꯗ ꯇꯧꯅꯕ ꯍꯥꯏꯔꯤ꯫ ꯀꯝꯄꯅꯤꯁꯤꯡ ꯑꯁꯤꯅ ꯆꯥꯛꯊꯣꯡ ꯒ꯭ꯌꯥꯁ ꯑꯥꯏꯟꯅ ꯌꯥꯗꯕ ꯃꯑꯣꯡꯗ ꯌꯣꯟꯕ ꯊꯤꯡꯅꯕ ꯋꯥꯟ ꯇꯥꯏꯝ ꯄꯥꯁꯋꯥꯔꯗ ꯆꯪꯕ ꯗꯦꯂꯤꯚꯔꯤ ꯑꯣꯊꯦꯟꯇꯤꯀꯦꯁꯟ ꯀꯣꯗ ꯆꯠꯅꯍꯟꯕꯗ ꯀꯟꯖꯨꯃꯔꯁꯤꯡꯅ ꯃꯇꯦꯡ ꯄꯥꯡꯕꯤꯌꯨ ꯍꯥꯏꯅꯁꯨ ꯑꯄꯤꯜ ꯇꯧꯔꯤ꯫ ꯄꯥꯎ ꯂꯣꯏꯖꯔꯦ꯫